ꯀꯦꯃꯦꯔꯥꯗ ꯌꯦꯡꯉꯦ, ꯊꯣꯛꯂꯛꯄ ꯌꯦꯡꯉꯦ ꯃꯁꯛꯁꯦ꯫ ꯃꯁꯛ ꯑꯃꯅꯤ, ꯈꯨꯊꯤ ꯑꯃꯅꯤ꯫ ꯑꯣ ꯍꯥꯏꯔꯣ ꯌꯦꯡꯒꯦ꯫ ꯀꯔꯤ ꯑꯣ ꯍꯥꯏꯔꯣ ꯍꯥꯏꯗꯤ? ꯑꯣ ꯍꯥꯏꯔꯗꯤ ꯚꯨꯠ ꯅꯠꯇꯦꯒ ꯍꯥꯏꯔꯗꯤ, ꯑꯣ ꯍꯥꯏꯔꯗꯤ꯫ ORS ꯍꯥꯏꯗꯤ ꯀꯩ ꯂꯣꯏ ꯍꯥꯏꯗ꯭ꯔꯗꯤ? OPQRS꯫ ꯑꯣ, ꯃꯩ ꯑꯣꯏꯌꯦ, ꯑꯁꯦꯡꯕ ꯑꯣꯏ ꯃꯥꯜꯂꯦ, ꯚꯨꯠ ꯅꯠꯇ ꯃꯥꯜꯂꯦ ꯁꯤꯗꯤ꯫ ꯍꯪꯒꯥꯝ ꯈꯣꯏꯅ ꯆꯤꯛꯊꯠꯄꯤꯔꯝꯃꯦ꯫ ꯉꯔꯥꯡ ꯕꯥꯜꯇꯤꯟꯗꯨꯝꯅ ꯀꯅꯥꯗ ꯄꯤꯊꯣꯛꯑꯝꯃꯦ? ꯅꯇꯨ ꯑꯇꯣꯝꯕꯤꯗ ꯄꯤꯊꯣꯛꯑꯝꯃꯕ? ꯍꯥꯏ ꯃꯌꯥꯝ, ꯑꯩꯒꯤ ꯍꯧꯖꯤꯛ ꯁꯟꯗꯥꯒꯤ ꯆꯥꯒ ꯅꯤꯝꯀꯤꯒꯗꯒꯤ ꯑꯩꯒꯤ ꯑꯃꯨꯛ ꯕ꯭ꯂꯣꯒꯁꯦ ꯍꯧꯊꯔꯒꯦ ꯃꯌꯥꯝ꯫ ꯑꯗꯣ ꯃꯌꯥꯝ, ꯑꯃꯨꯛꯀ ꯑꯃꯨꯛ ꯚꯤꯗꯤꯑꯣꯁꯦ ꯃꯈꯥ ꯆꯠꯊꯔꯦ꯫ ꯍꯧꯖꯤꯛꯇꯤ ꯉꯟꯕꯨꯗꯤ ꯉꯜꯂꯦꯕ, ꯆꯥꯛ ꯍꯤꯟꯖꯥꯡꯒꯗꯤ ꯊꯣꯡꯗ꯭ꯔꯤ꯫ ꯍꯧꯖꯤꯛ ꯆꯥ ꯂꯣꯜꯂ ꯊꯛꯂꯤꯅꯦ꯫ ꯍꯧꯖꯤꯛ ꯑꯩ ꯚꯤꯗꯤꯑꯣ ꯑꯞꯂꯣꯗ ꯇꯧꯔꯝꯃꯦ, ꯑꯗꯨꯒ ꯙꯨꯞ ꯏꯔꯨ ꯃꯥꯏꯊ ꯊꯣꯛꯑꯒ ꯙꯨꯞ ꯊꯥꯗꯣꯛꯑꯦ꯫ ꯁꯤꯗꯤ ꯁꯥꯔꯦ꯫ ꯑꯌꯨꯛ ꯍꯧꯖꯤꯛꯇꯤ ꯗꯤꯟꯁꯦ ꯑꯃꯨꯛ ꯁꯥꯡꯉꯛꯑꯦ꯫ ꯄꯨꯡ 6 ꯇꯥꯕꯒꯁꯦ ꯃꯝꯗ꯭ꯔꯦꯕ꯫ ꯑꯗꯣ ꯙꯨꯞ ꯊꯥꯗꯣꯛ ꯈꯣꯠꯇꯣꯛꯅ ꯂꯣꯏ ꯂꯣꯏꯔꯒ ꯍꯧꯖꯤꯛ ꯑꯩꯒꯤ ꯆꯥ ꯂꯣꯜꯂꯦ꯫ ꯍꯧꯖꯤꯛ ꯊꯛ ꯊꯛꯅ ꯑꯗꯨꯝ ꯍꯧꯖꯤꯛ ꯑꯩꯅ ꯚꯤꯗꯤꯑꯣ ꯊꯥꯡꯒꯠꯈꯤꯕꯗꯣ ꯑꯗꯨꯒꯤ ꯀꯣꯃꯦꯟ ꯌꯦꯡꯉꯒꯦ, ꯀꯅꯥ ꯀꯅꯥ ꯀꯣꯃꯦꯟ ꯊꯥꯕꯤꯔꯒꯦ ꯍꯥꯏꯅ꯫ ꯁꯔꯦꯡ ꯊꯣꯡꯕ ꯍꯥꯎꯔꯅꯤ꯫ ꯔꯣꯖꯤ ꯈꯣꯟꯗ꯭ꯔꯝ ꯃꯌꯥꯝ, ꯔꯣꯖꯤ ꯈꯣꯟꯗ꯭ꯔꯝꯁꯦ ꯃꯌꯥꯝꯅ ꯁꯞꯄꯣꯔꯠ ꯇꯧꯕꯤꯔꯝꯃꯣ꯫ ꯁꯤ ꯏꯅꯥꯎꯁꯦ ꯍꯧꯖꯤꯛ ꯅꯧꯅ ꯍꯥꯡꯖꯔꯛꯄꯅꯦꯕ꯫ ꯒꯤꯇꯨ ꯗꯦꯕꯤ, ꯏꯆꯦ ꯒꯤꯇꯨ ꯗꯦꯕꯤ, ꯒꯤꯇꯨ, ꯏꯆꯦꯅꯦꯕ, ꯏꯅꯥꯎ ꯍꯥꯏꯅ ꯑꯗꯨꯝ ꯀꯧꯔꯛꯑꯦꯕꯅꯦ ꯏꯆꯦꯁꯦꯅꯦ, ꯏꯆꯦ ꯒꯤꯇꯨ ꯗꯦꯕꯤ꯫ ꯏꯆꯦꯁꯦ ꯌꯥꯝ ꯅꯨꯡꯁꯤꯕꯅꯦ꯫ ꯏꯆꯦꯁꯦ ꯍꯣꯖꯥꯏꯒꯤ ꯑꯣꯏ ꯃꯥꯜꯂꯦ꯫ ꯍꯣꯖꯥꯏꯒꯤ ꯑꯣꯏ ꯃꯥꯜꯂꯦ꯫ ꯏꯆꯦꯁꯦ ꯗꯤꯜꯂꯤꯗ ꯂꯩꯕ ꯑꯣꯏ ꯃꯥꯜꯂꯦ꯫ ꯃꯃꯥꯡꯗ ꯀꯨꯏꯕꯨꯗꯤ ꯀꯨꯏꯔꯦ ꯑꯩꯅ ꯃꯦꯁꯦꯖꯇ, ꯀꯣꯃꯦꯟꯗ ꯑꯗꯨꯝ ꯍꯪꯈꯤꯕꯗꯣ ꯏꯆꯦ ꯍꯥꯏꯔꯛꯈꯤꯑꯕ꯫ ꯏꯄꯥ ꯂꯥꯛꯄꯒꯤ ꯃꯇꯥꯡꯗꯣ ꯕ꯭ꯂꯣꯛ ꯅꯝꯃꯣ ꯍꯥꯏꯕ ꯑꯣꯏ ꯃꯥꯜꯂꯦ ꯏꯆꯦ ꯒꯤꯇꯨꯅ ꯏꯔꯛꯏꯁꯦ꯫ ꯏꯆꯦ ꯑꯗꯨꯅꯤ ꯍꯧꯒꯠꯂꯦ ꯍꯧꯖꯤꯛꯁꯦ꯫ ꯍꯧꯖꯤꯛꯁꯦ ꯆꯥ ꯊꯛꯇꯣꯛꯑꯅꯤ, ꯑꯗꯨꯒ ꯉꯥꯏꯍꯥꯛ ꯑꯃꯨꯛ ꯏꯆꯥ ꯅꯤꯄꯥ ꯌꯦꯡꯉꯅꯤ꯫ ꯇꯨꯝꯕꯒ ꯐꯪꯗ꯭ꯔꯕꯅꯤꯅ ꯃꯤꯠꯀꯁꯦ ꯏꯉꯥꯡ ꯉꯥꯡꯉꯤ ꯁꯣꯔꯣꯛ ꯑꯩ ꯅꯨꯡꯊꯤꯟꯒꯁꯦ ꯄꯣꯊꯥꯕ ꯐꯪꯗ꯭ꯔꯦꯕ꯫ ꯃꯥꯒꯤꯁꯨ ꯑꯦꯛꯖꯥꯝ ꯑꯣꯏꯕꯅꯤꯅ ꯃꯥꯁꯨ ꯃꯈꯣꯟꯒ ꯊꯣꯛꯇ꯭ꯔꯦ꯫ ꯅꯍꯥꯟ ꯏꯁꯇ꯭ꯔꯣꯕꯦꯔꯤꯗꯣ ꯆꯥꯔꯨꯕꯗꯒꯤꯅꯦ ꯏꯁꯇ꯭ꯔꯣꯕꯦꯔꯤꯗꯣ ꯁꯤꯜꯂꯦꯕ꯫ ꯑꯗꯣ ꯄꯔꯨꯗꯤ ꯍꯩꯅꯕꯅꯤꯅ ꯁꯨꯝ ꯀꯩꯅꯣ ꯇꯧꯈ꯭ꯔꯦ꯫ ꯁꯣꯅꯨꯁꯨ ꯀꯌꯥ ꯑꯁꯤꯟꯕ ꯆꯥꯗꯦꯕ꯫ ꯑꯗꯨ ꯆꯥꯔꯨꯕꯗꯩ ꯃꯥ ꯃꯈꯅꯥꯎ ꯄꯨꯔꯥ ꯐꯝꯈ꯭ꯔꯦ, ꯃꯈꯣꯟꯗꯣ ꯀꯩꯅꯣ ꯇꯧꯔꯦꯕ꯫ ꯑꯗꯣ ꯂꯥꯏꯔꯤꯛꯀꯤ ꯍꯣꯠꯅꯕꯒ ꯇꯨꯝꯕ ꯆꯥꯕ ꯃꯥꯁꯨ ꯒ꯭ꯌꯥꯟ ꯇꯥꯗ꯭ꯔꯦ, ꯑꯩꯁꯨ ꯒ꯭ꯌꯥꯟ ꯇꯥꯗ꯭ꯔꯦ꯫ ꯅꯨꯡꯊꯤꯟ ꯉꯥꯏꯍꯥꯛ ꯄꯣꯊꯥꯍꯧꯗ꯭ꯔꯕꯅꯤꯅꯅꯦ, ꯑꯁ ꯏꯁꯥ ꯅꯨꯡꯉꯥꯏꯇꯕ ꯑꯗꯨꯃꯥꯏꯅ ꯇꯧꯋꯤ꯫ ꯑꯗꯣ ꯑꯩꯁꯦ ꯑꯃꯨꯛꯀ ꯑꯃꯨꯛ ꯚꯤꯗꯤꯑꯣꯁꯦ ꯁꯦꯝꯁꯤꯔꯥ ꯁꯦꯝꯃꯔꯣꯏꯁꯤꯔꯥ ꯍꯥꯏꯅ ꯑꯗꯨꯝ ꯈꯟꯕꯅꯦꯕ꯫ ꯑꯗꯨꯗꯤ ꯑꯁꯨꯝ ꯁꯦꯝꯅꯤꯡꯉꯛꯑꯕ ꯀꯨꯝꯃꯨꯅꯦ꯫ ꯑꯗꯣ ꯁꯨꯖꯥꯇꯥ ꯁꯤꯡꯍ, ꯍꯥꯎꯔꯅꯤ ꯁꯔꯦꯡ ꯃꯀꯣꯛ꯫ ꯍꯥꯎꯕꯅꯤ꯫ ꯍꯥꯎꯋꯦ꯫ ꯑꯩꯗꯤ ꯁꯔꯦꯡ ꯃꯀꯣꯛꯁꯦ ꯌꯥꯝꯅ ꯄꯥꯝꯖꯩ꯫ ꯑꯗꯣ ꯍꯧꯖꯤꯛ ꯊꯣꯡꯗꯣꯏꯅꯦ꯫ ꯂꯣꯂꯤꯅꯤ ꯆꯅꯝꯊꯥꯕꯝ, ꯅꯪꯅ ꯎꯠꯂꯤꯗꯣ ꯌꯥꯗꯦ ꯍꯥꯏꯌꯦ꯫ ꯑꯩꯅ ꯎꯠꯂꯤꯗꯣ ꯀꯩꯅꯣ ꯎꯠꯈꯤꯗꯣꯏꯅꯦ ꯚꯤꯗꯤꯑꯣꯗ? ꯑꯣ, ꯅꯣꯡꯃꯩ ꯃꯔꯨ꯫ ꯑꯩꯁꯨ ꯀꯤ ꯀꯤꯗꯗꯤ ꯍꯥꯞꯈꯤꯕꯅꯦꯕ ꯑꯗꯨꯗꯣꯅꯦ, ꯑꯗꯨꯒꯤ ꯃꯇꯦꯛꯇꯣ ꯍꯥꯞꯁꯤꯔꯥ ꯍꯥꯞꯄꯣꯏꯁꯤꯔꯥ ꯀꯛꯊꯠꯈ꯭ꯔꯁꯤꯔꯥ ꯍꯥꯏꯅ ꯈꯜꯂꯝꯃꯦꯕꯅꯦ꯫ ꯑꯗꯣ ꯑꯩꯅ ꯍꯥꯞꯆꯤꯟꯊꯣꯛꯈ꯭ꯔꯦꯅꯦ꯫ ꯑꯩꯁꯨ ꯀꯤ ꯀꯤꯅꯗꯤ ꯍꯥꯞꯄꯤꯅꯤ, ꯀꯩꯗꯧꯔꯛꯇꯣꯕꯗꯤ ꯈꯪꯗꯦ꯫ ꯑꯗꯣ ꯏꯆꯦ ꯇꯈꯦꯜꯒꯤ ꯃꯤꯡꯁꯦꯟ, ꯑꯩꯗꯤ ꯄꯔꯨ ꯎꯔꯗꯤ ꯑꯁꯨꯝ ꯌꯥꯔꯦꯀꯣ꯫ ꯏꯆꯦ ꯑꯅꯨ, ꯅꯣꯡꯃꯩ ꯃꯔꯨꯗꯣ ꯑꯩꯈꯣꯏꯒꯤꯁꯨ ꯂꯩ, ꯈꯨꯗꯣꯞ ꯁꯥꯗꯨꯅ ꯁꯤ ꯅꯣꯏ ꯇꯥꯗꯨꯅ꯫ ꯑꯗꯨꯅꯤ ꯏꯆꯦ, ꯑꯩꯁꯨꯅꯦ ꯀꯨꯏꯔꯦ ꯑꯩꯈꯣꯏ ꯃꯄꯥꯅ ꯁꯤ ꯈꯨꯜꯂꯛꯄꯁꯦꯅꯦ ꯀꯨꯏꯔꯦꯕ꯫ ꯑꯩꯅ ꯁꯨꯝ ꯐꯖ ꯐꯖꯕꯗꯣ ꯈꯔ ꯈꯨꯜꯍꯧꯅ ꯑꯗꯨꯝ ꯈꯨꯜꯂꯛꯈꯤꯕꯅꯦꯕ꯫ ꯑꯗꯣ ꯑꯩꯁꯨ ꯈꯨꯗꯣꯞꯇꯣ ꯁꯤꯅꯤꯡꯉꯦꯕ, ꯃꯤꯒꯤꯁꯨ ꯎꯗꯤ ꯎꯈ꯭ꯔꯕ, ꯑꯩꯅ ꯑꯗꯨꯗꯣ ꯄꯥꯝꯃꯦꯕ ꯈꯨꯗꯣꯞ ꯁꯤꯕ꯫ ꯑꯗꯣ ꯁꯨꯝ ꯍꯦꯟꯕꯗꯕꯅ ꯑꯩꯅ ꯁꯨꯝ ꯁꯥꯗꯅ ꯁꯨꯝ ꯂꯩꯌꯦ꯫ ꯁꯨꯖꯤꯇꯥ ꯑꯦ, ꯑꯁ, ꯁꯔꯦꯡꯁꯦ ꯑꯩꯗꯤ ꯌꯥꯝꯅ ꯄꯥꯝꯃꯤ, ꯃꯣꯔꯣꯛ ꯁꯥꯇꯛꯅ ꯊꯣꯡꯉꯕ ꯍꯥꯎꯔꯅꯤꯀꯣ꯫ ꯑꯗꯨꯅꯦ, ꯃꯣꯔꯣꯛ ꯁꯥꯇꯛ ꯇꯧꯔꯒ ꯍꯥꯎꯔꯅꯤ꯫ ꯑꯗꯣ ꯄꯔꯨꯒ ꯁꯣꯅꯨꯒꯒꯤ ꯈꯔ ꯍꯥꯟꯅ ꯈꯥꯏꯗꯣꯛꯄꯤꯍꯧꯅꯦꯕ, ꯑꯗꯨꯒ ꯑꯩꯈꯣꯏꯒꯤ ꯈꯔ ꯁꯥꯍꯜꯂꯅꯤ꯫ ꯏꯆꯦ ꯑꯅꯨꯅ ꯅꯥꯟꯊꯣꯛꯄ ꯍꯧꯔꯕ ꯍꯥꯏ꯫ ꯑꯗꯨꯗꯤ ꯏꯆꯦ ꯍꯧꯖꯤꯛ ꯍꯧꯔꯦ꯫ ꯍꯧꯖꯤꯛꯇꯤ ꯁꯤꯗꯤ ꯈꯔꯇꯅꯤ꯫ ꯍꯧꯖꯤꯛꯇꯤ ꯌꯨꯝꯁꯦ ꯄꯤꯛꯄꯅꯤꯅꯅꯦ, ꯀꯪꯈꯥꯁꯤꯗ ꯐꯖ ꯐꯖꯅ ꯊꯝꯅ ꯄꯣꯠ ꯆꯩꯁꯨ ꯂꯩꯔꯤꯑꯕ, ꯑꯗꯨꯁꯤꯡꯗꯨꯁꯨ ꯂꯣꯏ ꯂꯪꯁꯤꯜꯂꯝꯗꯧꯔꯕꯅꯤ꯫ ꯔꯥꯏꯁ ꯀꯨꯀꯔ ꯑꯍꯨꯝ ꯑꯃ ꯂꯩꯔꯤ, ꯑꯗꯩꯗꯤ ꯏꯟꯗꯛꯁꯟ ꯑꯃ ꯂꯩ꯫ ꯏꯟꯗꯛꯁꯟꯁꯤꯗꯤ ꯑꯩꯅ ꯒꯣꯋꯥꯗ ꯁꯤꯖꯤꯟꯅꯔꯛꯄꯅꯦꯕ꯫ ꯍꯥꯟꯅ ꯃꯃꯥꯡꯗꯗꯤ ꯀ꯭ꯋꯥꯇꯔ ꯐꯪꯕꯅꯤꯅ ꯏꯂꯦꯛꯇ꯭ꯔꯤꯛ ꯕꯤꯜꯗꯣ ꯌꯥꯝꯅ ꯂꯧꯗꯦꯕ꯫ ꯏꯂꯦꯛꯇ꯭ꯔꯤꯛ ꯕꯤꯜ 196 ꯑꯗꯨꯃꯥꯏꯅ ꯑꯗꯨꯝ ꯂꯩ, ꯂꯧꯗꯕꯁꯨ ꯀꯌꯥꯁꯨ ꯌꯥꯎꯈꯤꯕꯁꯨ ꯃꯌꯥꯝꯅꯦꯕ꯫ ꯑꯗꯣ ꯑꯁꯤꯒꯗꯤ ꯏꯂꯦꯛꯇ꯭ꯔꯤꯛ ꯕꯤꯜꯁꯦ ꯀꯜꯂꯃꯤꯅ ꯌꯨꯅꯤꯠꯇ ꯂꯨꯄꯥ 10 10ꯅꯤ, ꯊꯥ ꯑꯃꯗ 2.5 2ꯒ ꯑꯩꯈꯣꯏꯅ ꯊꯥꯟꯕꯒꯤ ꯃꯊꯛꯇ ꯂꯩꯔꯦ꯫ ꯅꯣꯡꯃꯒꯤ ꯌꯨꯅꯤꯠꯇꯅꯦ ꯂꯨꯄꯥ 10ꯅꯦꯕ꯫ ꯌꯨꯅꯤꯠ ꯃꯔꯤ ꯃꯔꯤ ꯃꯔꯤꯒ ꯀꯥꯏꯑꯕ꯫ ꯑꯗꯨꯅ ꯁꯤꯗ ꯏꯟꯗꯛꯁꯟꯒ ꯑꯃꯠꯇ ꯁꯤꯖꯤꯟꯅꯗ꯭ꯔꯦ꯫ ꯑꯗꯨꯒꯗꯣ ꯂꯣꯏꯅ ꯂꯪꯁꯤꯜꯂꯝꯗꯣꯏꯅꯦ ꯍꯧꯖꯤꯛ꯫ ꯏꯟꯗꯛꯁꯟꯗꯨꯗꯤ ꯈꯪꯗꯦ, ꯔꯥꯏꯁ ꯀꯨꯀꯔꯁꯤꯡꯒꯗꯨꯗꯤꯅꯦ, ꯑꯁꯤꯒꯗꯤ ꯃꯩꯁꯦ ꯌꯥꯝꯅ ꯀꯜꯂꯦꯕ, ꯑꯗꯨꯅ ꯑꯣꯏ ꯃꯥꯜꯂꯦ ꯆꯥꯛꯈ꯭ꯔꯦ ꯔꯥꯏꯁ ꯀꯨꯀꯔꯁꯤꯡꯗꯣ꯫ ꯑꯗꯨꯁꯨ ꯂꯪꯖꯦꯈ꯭ꯔꯅꯤ꯫ ꯑꯍꯟꯁꯦ ꯄꯔꯤꯈꯥ ꯂꯣꯏꯕꯒ ꯑꯗꯨꯝ ꯊꯤꯒꯠꯂꯛꯅ ꯈꯣꯠꯀꯠꯂꯒ ꯁꯨꯝ ꯈꯔ ꯈꯔꯁꯨ ꯄꯦꯛ ꯇꯧꯕ ꯍꯧꯒꯠꯂꯛꯑꯅꯦꯕ꯫ ꯑꯗꯨꯒꯗ ꯂꯪꯖꯦꯛꯄ ꯀꯌꯥꯝ ꯌꯥꯎꯔꯛꯇꯣꯏꯅꯣ ꯈꯪꯗꯦ꯫ ꯏꯆꯦ ꯑꯅꯨ, ꯑꯉꯥꯡꯅ ꯑꯦꯛꯖꯥꯝꯒ ꯈꯔ ꯁꯣꯏꯔꯛꯄꯁꯦ ꯆꯥꯛꯀ ꯆꯥꯅꯤꯡꯗꯕꯅꯤ, ꯊꯋꯥꯏ ꯅꯨꯡꯉꯥꯏꯇꯕꯅꯤꯀꯣ꯫ ꯑꯣꯀꯦ, ꯑꯣꯀꯦꯒ ꯍꯥꯏꯅꯦ ꯇꯧ꯫ ꯑꯣꯀꯦ, ꯑꯣꯀꯦ ꯍꯥꯏꯕꯅꯤ ꯏꯆꯦ꯫ ꯑꯗꯨꯅꯦ, ꯃꯥ ꯄꯔꯤꯈꯥ ꯐꯠꯂꯛꯇ꯭ꯔꯕꯅꯤꯅꯅꯦ, ꯁꯥꯎꯅꯤꯡꯕꯣꯏ ꯀꯔꯤꯕꯣꯏ ꯅꯨꯡꯉꯥꯏꯇꯕꯣꯏ꯫ ꯑꯗꯨꯒꯩꯗꯤ ꯀꯨꯝꯃꯨ ꯍꯧꯖꯤꯛ ꯒꯨꯍꯥꯇꯤꯗ ꯆꯠꯂꯗꯤ ꯑꯃꯨꯛ ꯑꯦꯟꯇ꯭ꯔꯦꯟꯁꯃꯨꯛ ꯐꯝꯍꯟꯗꯣꯏꯔꯥ ꯀꯩꯗꯧꯗꯣꯏꯅꯣ ꯈꯪꯗꯦꯕ꯫ ꯑꯗꯨꯒꯤ ꯈꯔ ꯃꯊꯥ ꯁꯥꯏ, ꯁꯣꯝꯗ ꯑꯃꯨꯛ ꯔꯤꯖꯜꯗꯣ ꯌꯦꯡꯉꯛꯄ ꯈꯣꯠꯂꯛꯄ ꯇꯧꯔꯗꯤ ꯍꯥꯏꯅ꯫ ꯑꯗꯨꯒꯤ ꯑꯩꯅ ꯀꯣꯛ ꯁꯥꯏ, ꯃꯣꯏꯅ ꯑꯗꯨ ꯌꯥꯝꯅ ꯈꯟꯗꯦꯕ꯫ ꯑꯃꯨꯛ ꯏꯆꯦ ꯑꯅꯨꯒꯤ ꯀꯣꯃꯦꯟꯁꯦ, "ꯀꯥꯏꯗꯩ ꯌꯦꯅꯝꯅꯣ ꯑꯗꯨꯗ ꯌꯣꯜꯂꯤꯗꯣ?" ꯈꯪꯗꯦꯅꯦ ꯏꯆꯦ, ꯁꯤꯗ ꯌꯣꯟꯗꯤ ꯌꯣꯜꯂꯤ ꯐꯪꯉꯦꯕ꯫ ꯑꯩꯈꯣꯏꯅꯅꯦ ꯃꯃꯥꯡꯗ ꯒꯣꯋꯥꯗꯒ ꯆꯠꯄ ꯃꯇꯝꯗꯣ ꯍꯧꯔꯥꯗꯁꯨ ꯐꯪꯉꯦꯕꯅꯦ꯫ ꯑꯗꯣ ꯑꯩꯈꯣꯏꯅ ꯑꯅꯤꯔꯛꯂ ꯑꯍꯨꯝꯂꯛꯇꯤ ꯂꯩꯅ ꯄꯨꯔ ꯆꯠꯂꯦꯕ꯫ ꯑꯗꯨꯒꯩꯗꯤ ꯑꯁꯤꯗꯁꯨ ꯁꯨꯝ ꯌꯣꯜꯂꯝꯃꯦ ꯑꯩꯈꯣꯏꯅ ꯍꯦꯛ ꯂꯥꯛꯄꯗꯒꯤ, ꯑꯗꯨꯅ ꯋꯥꯗ꯭ꯔꯦ꯫ ꯍꯥꯟꯅ ꯒꯣꯋꯥ ꯂꯩꯔ ꯃꯇꯝꯗꯗꯤ ꯌꯨꯝꯗꯒꯤ ꯀꯪꯍꯜꯂꯒ ꯄꯨꯔ ꯆꯠꯂꯤꯅꯦ꯫ ꯍꯧꯖꯤꯛꯇꯤ ꯑꯁꯤꯒꯗ ꯇꯒꯠ ꯇꯒꯠ ꯇꯦꯛꯄꯁꯦ ꯐꯪꯉꯦ꯫ ꯑꯃꯨꯛ ꯒꯨꯍꯥꯇꯤ ꯆꯠꯂꯒꯗꯤ ꯈꯪꯗꯦ꯫ ꯑꯃꯨꯛ ꯒꯨꯍꯥꯇꯤꯁꯤꯗꯤ ꯑꯩꯈꯣꯏ ꯃꯄꯥ ꯍꯥꯏꯕ ꯃꯅꯤꯄꯨꯔ ꯕꯁꯇꯤ ꯅꯠꯇ꯭ꯔꯗꯤ ꯑꯃꯨꯛ ꯐꯪꯕ ꯋꯥꯅꯦꯅ꯫ ꯑꯗꯣ ꯈꯪꯗꯦ, ꯌꯦꯡꯕ ꯍꯥꯏꯅ ꯑꯥꯗꯅ ꯑꯩꯅ ꯏꯅꯦꯝꯕꯣꯛꯇꯗꯤ ꯍꯥꯏꯈꯤꯅꯦ, ꯏꯅꯦꯝꯕꯣꯛ ꯆꯥꯔꯥ ꯂꯩꯒꯗ꯭ꯔꯥ ꯍꯥꯏꯅꯅꯦ, ꯊꯥꯒꯦ ꯍꯥꯏꯅꯅꯦ꯫ ꯑꯗꯣ ꯁꯤꯒꯗꯗꯤ ꯃꯩꯇꯩ ꯅꯨꯄꯤ ꯃꯆꯥ ꯃꯌꯥꯝ ꯑꯃ ꯂꯩꯌꯦ, ꯃꯤꯖꯣꯔꯥꯝꯒꯤ ꯈꯪꯗꯦ ꯀꯩ, ꯃꯣꯏꯒꯤ ꯅꯔꯁꯤꯡ ꯇꯝꯕꯒꯤ ꯑꯣꯏ ꯃꯥꯜꯂꯦ, ꯀꯩꯒꯤꯅꯣ ꯈꯪꯗꯦ꯫ ꯑꯗꯨ ꯂꯩꯌꯦꯕ꯫ ꯑꯗꯨꯅ ꯃꯣꯏꯅ ꯄꯨꯊꯣꯛꯍꯜꯂꯛꯏꯔꯥ ꯀꯔꯤꯃꯥꯏꯅ ꯇꯧꯔꯤꯅꯣ ꯈꯪꯗꯦ, ꯑꯗꯨꯝ ꯐꯪꯉꯦ꯫ ꯃꯄꯨꯟꯗ ꯍꯧꯖꯤꯛꯇꯤ 5 5 ꯄꯤꯔꯦ, ꯃꯃꯥꯡꯗꯗꯤ ꯂꯨꯄꯥ 10 10 ꯄꯤꯔꯝꯃꯦꯕ, ꯑꯍꯨꯝꯗ ꯂꯨꯄꯥ 20 20 ꯇꯧꯅ ꯄꯤꯔꯝꯃꯦꯕ꯫ ꯍꯧꯖꯤꯛꯇꯤ ꯑꯃꯨꯛ ꯇꯦꯟꯁꯤꯜꯂꯛꯄꯗꯨꯗꯤ 5 5 ꯄꯤꯈꯠꯂꯦ꯫ ꯁꯨꯝ ꯃꯌꯥꯡꯒꯤ ꯃꯐꯝ ꯑꯣꯏꯔꯁꯨ ꯁꯨꯝ ꯐꯪꯗꯤ ꯐꯪꯉꯦ, ꯅꯨꯡꯗꯤ ꯅꯨꯡꯉꯥꯏ ꯐꯪꯉꯃꯤꯅ꯫ ꯆꯥ ꯊꯛꯈꯤꯒꯦ꯫ ꯑꯩꯈꯣꯏ ꯄꯔꯨꯁꯦ ꯍꯧꯖꯤꯛ ꯃꯣꯏꯁꯨ ꯁꯣꯅꯨ ꯃꯣꯏ ꯑꯅꯤꯁꯦ ꯁꯣꯝꯗ ꯆꯥꯔꯦꯕ, ꯆꯥꯕꯒꯤ ꯉꯥꯏꯍꯥꯛꯇꯪ ꯔꯦꯁ ꯐꯪꯅꯔꯤ꯫ ꯑꯗꯨꯒꯩꯗꯤ ꯑꯩꯈꯣꯏ ꯁꯣꯅꯨꯗꯤ, ꯄꯔꯨꯗꯤ ABCꯒ ꯂꯣꯏ ꯏꯊꯣꯛꯅ ꯂꯣꯏꯔꯝꯃꯦꯕ꯫ ꯅꯪ ꯆꯥ ꯂꯣꯏꯈ꯭ꯔꯕꯣ? ꯑꯩꯈꯣꯏ ꯄꯔꯨꯁꯦ Mꯕꯧ, Rꯕꯧ ꯏꯊꯣꯛꯅ ꯂꯣꯏꯔꯝꯃꯦ, ꯑꯗꯨꯒ ꯃꯥ ꯂꯣꯏꯁꯤꯟꯈꯔꯦ꯫ ꯑꯩꯈꯣꯏ ꯄꯔꯨꯒꯤ ꯎꯜꯇꯥ ꯄꯜꯇꯥꯁꯤ ꯌꯦꯡꯉꯨꯅꯦ, ꯑꯦꯝ, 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 ꯃꯈꯣꯡꯅ ꯅꯝꯁꯤꯜꯂꯒ꯫ ꯑꯠꯆꯥ, ꯃꯁꯛꯁꯦ ꯌꯦꯡꯉꯨꯅꯦ꯫ ꯅꯪ ꯀꯩꯗꯧꯔꯤꯅꯣ ꯑꯗꯣ ꯕꯥꯕꯨ? ꯃꯥꯅ ꯂꯥꯡ ꯂꯩꯔꯕꯅꯤꯅꯅꯦ, ꯑꯃꯁꯤꯅꯒ ꯂꯥꯏꯔꯤꯛꯀ ꯇꯧꯅꯤꯡꯗꯕꯅꯦ꯫ ꯑꯩꯅ ꯃꯥ ꯇꯨꯃꯤꯟ ꯂꯩꯅꯕ ꯍꯥꯏ ꯇꯧꯕ꯫ ꯕꯥꯕꯨ ꯅꯪ ꯂꯥꯡꯒꯅꯨ꯫ ꯌꯦꯡꯉꯨ, ꯀꯌꯥꯝ ꯂꯝꯍꯦꯟꯒꯅꯤ ꯌꯦꯡꯉꯨ꯫ ꯃꯌꯥꯡ ꯃꯆꯥ ꯃꯥꯜꯂꯦ ꯄꯔꯨ ꯅꯪ ꯉꯁꯤ꯫ ꯑꯃ ꯌꯦꯡꯉꯨꯁꯦ, ꯉꯁꯥꯏꯗꯒꯤ ꯃꯣꯕꯥꯏꯜ ꯄꯤꯁꯜꯂꯤꯅꯦ꯫ ꯃꯥ ꯃꯣꯕꯥꯏꯜ ꯌꯦꯡꯈ꯭ꯔꯗꯤꯕ ꯃꯌꯥꯝꯕꯁꯦ ꯅꯦ ꯇꯥꯎꯅ ꯂꯥꯏꯔꯤꯛ ꯄꯥꯕ ꯀꯩꯅꯣ ꯇꯧꯋꯦꯕ꯫ ꯑꯗꯣ ꯍꯧꯖꯤꯛ ꯌꯦꯡꯉꯨ, ꯃꯥ ꯃꯣꯕꯥꯏꯜ ꯌꯦꯡ ꯂꯩ꯫ ꯉꯁꯥꯏꯗꯒꯤ ꯌꯦꯡꯉꯤꯅꯦ, ꯃꯥ ꯋꯥꯏ ꯍꯥꯏꯔꯣꯏ꯫ ꯑꯗꯨꯒ ꯀꯩꯅꯣꯝ ꯑꯃꯒ ꯌꯦꯡꯍꯜꯂꯛꯀꯦ ꯃꯌꯥꯝ꯫ ꯑꯗꯨꯒ ꯃꯌꯥꯝ ꯀꯩꯅꯣꯝꯒ ꯌꯦꯡꯍꯜꯂꯛꯀꯦ꯫ ꯁꯦ, ꯁꯦ, ꯁꯦ꯫ ꯃꯥꯁꯦ ꯍꯧꯖꯤꯛ ꯐꯨꯔꯤꯠ ꯂꯤꯠꯇꯦ, ꯒꯦꯟꯖꯤ ꯂꯤꯠꯇꯦ, ꯑꯗꯩꯗꯤ ꯍꯥꯞꯄꯦꯟ ꯁꯦꯠꯇꯦ, ꯑꯣꯂꯥꯡꯕꯗꯤ ꯃꯥ ꯍꯥꯏ ꯀꯥꯟꯅꯗꯦ꯫ ꯑꯗꯨꯅ ꯐꯨꯔꯤꯠ ꯂꯧꯊꯣꯛꯑꯒꯅꯤ ꯂꯩꯔꯤꯁꯦ꯫ ꯑꯗꯨꯅ ꯃꯈꯣꯡꯗ ꯑꯃ ꯌꯦꯡꯍꯜꯂꯣ ꯍꯥꯏꯌꯦ꯫ ꯑꯁꯤ ꯀꯩꯅꯣ, ꯈꯣꯏꯅ ꯆꯤꯛꯊꯠꯄꯤꯔꯝꯃꯦ꯫ ꯈꯣꯏ ꯍꯥꯏꯗꯤ ꯑꯩꯈꯣꯏꯒꯤꯅꯦ ꯀꯩꯅꯣꯗꯣ, ꯅꯥꯄꯨ ꯃꯆꯨꯗꯣ, ꯈꯣꯏꯅ ꯀꯩꯅꯣꯝ ꯍꯥꯏꯕꯅꯦꯕ꯫ ꯑꯗꯨꯗꯨꯅ ꯈꯔ ꯆꯤꯛꯊꯠꯂꯝꯃꯦ ꯁ꯭ꯋꯥꯏꯁꯤꯗ꯫ ꯑꯩ ꯁꯟꯗꯥꯁꯦ ꯀꯥꯏꯗꯩ ꯄꯥꯏꯁꯤꯜꯂꯝꯃꯤꯅꯣ ꯈꯪꯗꯦ, ꯑꯗꯣ ꯇꯥꯗꯅ ꯂꯩꯕ꯭ꯔꯥ ꯀꯩꯅꯣ ꯈꯪꯗꯦ, ꯃꯥꯅ ꯑꯗꯣ ꯅꯦꯠꯁꯜꯂꯨꯗꯅ ꯆꯤꯛꯄꯤꯔꯝꯃꯦꯕ ꯈꯪꯗꯦ꯫ ꯁꯦ ꯆꯥꯎꯗꯤ ꯆꯥꯎꯊꯣꯔꯛꯇꯦ, ꯉꯥꯏꯍꯥꯛ ꯑꯣꯏꯔꯦꯕ꯫ ꯑꯗꯩ ꯃꯥꯏ ꯃꯈꯣꯡꯁꯦ ꯑꯩꯈꯣꯏꯒꯤ ꯅꯥꯄꯨ ꯃꯆꯨ ꯑꯗꯨꯃꯥꯏꯅ ꯇꯧꯕꯗꯨꯅꯦꯕ꯫ ꯀꯔꯤ ꯍꯥꯏꯅꯒꯦ ꯈꯪꯗꯦꯅꯦ, ꯁꯨꯝ ꯂꯩꯕꯥꯛꯀ ꯀꯩꯅꯣ ꯇꯧꯕꯗꯣ꯫ ꯑꯗꯣ ꯑꯩꯈꯣꯏ ꯃꯥ ꯍꯥꯏꯌꯦ, ꯀꯩꯁꯨꯕꯨꯗꯤ ꯇꯧꯔꯣꯏ ꯍꯥꯏꯅꯅꯦ꯫ ꯀꯩꯅꯣ, ꯑꯩꯈꯣꯏꯒꯤ ꯀꯔꯤ ꯍꯥꯏ, ꯑꯃꯈꯛꯇꯣ, ꯑꯃꯈꯛ ꯑꯩꯈꯣꯏ ꯕꯦꯡꯒꯨꯏꯟ ꯍꯥꯏꯕ꯭ꯔꯥ ꯀꯩꯅꯣ, ꯑꯃꯈꯛꯇꯨꯅ ꯃꯍꯨ ꯀꯜꯂꯤꯗꯅ, ꯑꯗꯨꯗꯤ ꯅꯠꯇꯦꯕ꯫ ꯑꯗꯨꯅ ꯅꯥꯏꯌꯦꯅ ꯉꯥꯏꯍꯥꯛꯇꯪꯗꯤ ꯀꯞꯄꯝꯃꯦ, ꯑꯗꯨꯒ ꯑꯩꯅ ꯁꯨꯝ ꯂꯥꯏꯔꯤꯛꯇꯣ ꯌꯦꯡꯉꯣ ꯍꯥꯏ, ꯐꯖꯈ꯭ꯔꯅꯤ ꯍꯥꯏꯕ꯫ ꯑꯗꯣ ꯍꯧꯖꯤꯛ ꯆꯥꯛ ꯊꯣꯡꯉꯨꯔꯒꯦ꯫ ꯑꯩꯅ ꯆꯥꯛ ꯊꯣꯡꯉꯤꯗ ꯍꯧꯖꯤꯛ ꯃꯥ ꯀꯩꯗꯧꯗꯧꯕ ꯈꯪꯗꯦ꯫ ꯃꯥꯒ ꯐꯝꯃꯤꯉꯩ ꯉꯥꯏꯍꯥꯛ ꯄꯥꯔꯝꯃꯅꯤ, ꯌꯦꯡꯉꯤꯉꯦ꯫ ꯑꯗꯣ ꯍꯧꯖꯤꯛ ꯀꯩꯗꯧꯗꯧꯕ ꯈꯪꯗꯦ꯫ ꯃꯌꯥꯝ, ꯑꯩꯗꯤ ꯀꯞꯇꯦ ꯌꯥꯝꯅ꯫ ꯍꯧꯖꯤꯛꯁꯦ 9ꯒ ꯃꯤꯅꯤꯠ 15ꯃꯨꯛ ꯇꯥꯔꯦꯕ, ꯑꯗꯨꯅ ꯆꯥꯛ ꯊꯣꯡꯗꯣꯛꯎꯔꯒꯦ꯫ ꯑꯗꯣ ꯑꯉꯥꯡ ꯑꯅꯤꯗꯤ ꯍꯥꯟꯅ ꯄꯤꯖꯔꯅꯤ, ꯑꯩꯕꯨꯗꯤ ꯃꯄꯥ ꯂꯥꯛꯑꯒ ꯄꯨꯟꯅ ꯆꯥꯃꯤꯟꯅꯔꯁꯨꯅꯦ꯫ ꯑꯗꯣ ꯍꯧꯖꯤꯛ ꯑꯩ ꯆꯥꯛꯈꯨꯝꯗ ꯆꯪꯉꯛꯑꯦ, ꯑꯗꯨꯒ ꯁꯤꯁꯦ ꯉꯁꯥꯏꯒꯤ ꯑꯩꯅ ꯊꯨꯝꯒ ꯊꯥꯎꯒ ꯀꯩꯅꯣ ꯃꯆꯨꯒ ꯇꯣꯠꯂꯒ ꯊꯝꯃꯝꯃꯦꯕ ꯉꯥꯁꯦ꯫ ꯑꯗꯣ ꯍꯧꯖꯤꯛꯁꯦ ꯊꯣꯡꯉꯒꯦ ꯃꯌꯥꯝ꯫ ꯈꯥꯡꯁꯨ ꯁꯥꯔꯦ꯫ ꯏꯟꯖꯥꯡ ꯂꯣꯏꯔꯦ ꯃꯌꯥꯝ, ꯌꯦꯡꯃꯤꯟꯅꯔꯁꯤ꯫ ꯑꯩꯅꯦ ꯃꯩ ꯃꯨꯠꯊꯠꯂꯝꯃꯦꯕ, ꯑꯩꯈꯣꯏ ꯁꯣꯅꯣ ꯁꯣꯝꯗ ꯂꯥꯏꯔꯤꯛ ꯂꯧꯔꯤꯉꯩꯗꯅꯦ ꯃꯩ ꯃꯨꯠꯊꯠꯂꯝꯃꯕ꯫ ꯑꯗ ꯏꯪꯊꯔꯒ ꯑꯩ ꯐꯗꯤꯒꯣꯝ ꯍꯥꯞꯄꯒꯦ ꯍꯥꯏꯅ ꯊꯝꯃꯝꯃꯦ꯫ ꯏꯪꯊꯔꯝꯃꯤꯅ ꯐꯗꯤꯒꯣꯝꯁꯨ ꯆꯥꯏꯁꯜꯂꯦ꯫ ꯑꯗꯣ ꯍꯧꯖꯤꯛ ꯑꯉꯥꯡ ꯑꯅꯤꯁꯦ ꯄꯤꯖꯊꯣꯛꯑꯒꯦ, ꯃꯄꯥ ꯉꯥꯏꯔꯗꯤ ꯊꯦꯡꯉꯅꯦꯕꯅꯦ꯫ ꯑꯉꯥꯡ ꯑꯅꯤꯒꯤ ꯇꯦꯡꯀꯣꯠꯁꯦ ꯈꯔ ꯈꯥꯏꯗꯣꯛꯄꯤꯔꯒꯦ, ꯃꯣꯏ ꯑꯅꯤ ꯄꯤꯖꯔꯒꯦ, ꯊꯦꯡꯉꯦ꯫ ꯑꯩꯈꯣꯏ ꯁꯣꯅꯣꯗꯤ ꯑꯣꯂꯥꯡꯕꯗ ꯌꯦꯡꯉꯨ, ꯐꯦꯟ ꯊꯥꯔꯁꯨ ꯃꯥ ꯌꯥꯝ ꯑꯣꯂꯥꯡꯉꯦꯕ꯫ ꯅꯪ ꯑꯣꯂꯥꯡ꯫ ꯑꯗꯣ ꯑꯩꯈꯣꯏ ꯄꯔꯨꯗꯤ ꯃꯃꯥꯏꯁꯦ ꯀꯦꯃꯦꯔꯥꯁꯤꯗꯗꯤ ꯂꯪꯕꯨꯗꯤ ꯂꯪꯉꯦꯕ, ꯍꯨꯃꯥꯡ ꯊꯣꯛꯃꯟꯗꯅꯅꯦ ꯃꯃꯥꯏꯁꯦ ꯃꯔꯥꯡ ꯇꯨꯔꯥꯡꯉꯦꯕ꯫ ꯑꯣ꯫ ꯌꯦꯡꯉ, ꯌꯦꯡꯉ꯫ ꯃꯣꯏ ꯉꯥ ꯍꯩꯖꯥꯡꯁꯤꯗꯤꯅꯦ, ꯉꯥ ꯀꯩꯅꯣ ꯅꯠꯇꯅꯦꯕ꯫ ꯉꯥꯁꯦ ꯂꯣꯏꯅ ꯇꯣꯏꯔꯦꯕꯅꯦ꯫ ꯑꯗꯨꯏꯁꯨ ꯑꯩꯅꯅꯦ, ꯃꯣꯏ ꯉꯥ ꯃꯇꯨꯝ ꯑꯃ ꯑꯐꯕ ꯌꯥꯎꯕꯗꯣ, ꯑꯗꯨꯒ ꯃꯀꯨꯞ ꯑꯣꯏꯔꯁꯨ ꯌꯥꯎꯕꯗꯣ, ꯁꯦ, ꯁꯤ ꯁꯥꯏꯔꯣ ꯁꯣꯝꯗ꯫ ꯏꯄꯦꯝꯃ ꯃꯁꯛꯁꯦ ꯌꯦꯡꯉꯨ꯫ ꯃꯌꯥꯝꯗꯨꯗꯤ ꯆꯥꯕ ꯍꯧꯔꯒꯦ꯫ ꯃꯃꯤ, बहुत हुआ। ꯍꯥ? बहुत हुआ। ꯀꯔꯤ? बहुत हुआ। बहुत हुआ। ꯆꯥꯎ, ꯆꯥꯎ꯫ ꯑꯃ ꯑꯦꯛꯇꯤꯡ ꯌꯦꯡꯉꯨ꯫ ꯆꯥꯔꯣ꯫ ꯍꯥꯎꯕ꯭ꯔꯥ? ꯏꯔꯣꯟꯕꯗꯤ ꯆꯥꯒꯗ꯭ꯔꯥ ꯁꯦ? ꯍꯥ? बहुत ꯆꯪꯉꯦ꯫ ꯆꯥ, ꯆꯥ꯫ बहुत ꯆꯪꯉꯦ꯫ ꯐꯔꯦ, ꯐꯔꯦ, ꯆꯥ ꯍꯥꯞꯄꯔꯣꯏ꯫ ꯅꯪ ꯆꯥꯊꯣꯛꯑꯝꯃ ꯆꯥꯊꯣꯛꯀꯣ꯫ ꯃꯣꯏ ꯑꯅꯤ ꯆꯥꯛ ꯆꯥꯔꯤꯉꯩꯗ ꯒ꯭ꯌꯥꯁꯁꯦ ꯁꯦꯡꯅ ꯇꯩꯊꯣꯛꯑꯝꯃꯒꯦ꯫ ꯂꯣꯏꯔꯦ, ꯁꯦꯡꯅ ꯇꯩꯊꯣꯛꯑꯦ, ꯂꯣꯏꯁꯜꯂꯒꯦ꯫ ꯆꯥꯛꯆꯥ ꯂꯣꯏꯔꯒ ꯆꯣꯡꯉꯦ, ꯑꯗꯨꯒ ꯃꯕꯨꯛ ꯊꯤꯜꯂꯦ ꯊꯤꯜꯂꯦ ꯍꯥꯏ ꯇꯧ ꯌꯦꯡꯉꯨ꯫ ꯀꯩ? ꯍꯥ? ꯅꯪ ꯀꯔꯤꯒꯤ ꯆꯣꯡꯉꯤꯅꯣ ꯑꯗꯨꯑꯣꯏꯗꯤ? ꯍꯧꯖꯤꯛ ꯕꯣꯜ ꯁꯥꯟꯅ ꯃꯇꯝꯂꯣ? ꯍꯥ? ꯇꯨꯝꯃꯣ꯫ ꯍꯧꯖꯤꯛ 11:36ꯅꯤ ꯇꯥꯏꯁꯦ꯫ ꯍꯧꯖꯤꯛ ꯃꯥ ꯁꯨꯝ ꯇꯧꯁꯟꯅꯗꯅ ꯂꯩꯔꯤ, ꯃꯕꯨꯛ ꯊꯤꯜꯂꯒ ꯀꯔꯤꯒ꯫ ꯇꯨꯝꯃꯣ꯫ ꯇꯨꯝꯁꯤꯟꯅ ꯌꯦꯡꯉꯨ꯫ ꯅꯪ ꯇꯨꯞꯄꯤꯒꯗꯣ ꯀꯩꯗꯧꯔꯤꯅꯣꯕ? ꯍꯩꯃꯥ꯫ ꯚꯨꯠꯂ ꯄ꯭ꯔꯦꯠꯂ ꯈꯪꯗꯦ, ꯃꯄꯥꯟꯗꯁꯨ ꯂꯥꯛꯑꯦ꯫ ꯏꯆꯥ ꯑꯅꯤꯁꯤꯁꯨ ꯀꯟꯅ ꯇꯨꯝꯃꯤ꯫ ꯇꯨꯝꯈ꯭ꯔꯦ ꯃꯣꯏ ꯑꯅꯤꯁꯨ꯫ ꯄꯨꯡ ꯀꯌꯥ ꯇꯥꯏꯅꯣ? 12:34꯫ ꯀꯦꯃꯦꯔꯥꯗ ꯌꯦꯡꯉꯦ, ꯊꯣꯛꯂꯛꯄ꯭ꯔꯥ ꯌꯦꯡꯉꯦ ꯃꯁꯛꯁꯦ꯫ ꯃꯁꯛ ꯑꯃꯅꯤ, ꯈꯨꯊꯤ ꯑꯃꯅꯤ꯫ ꯑꯣ ꯍꯥꯏꯔꯣ ꯌꯦꯡꯒꯦ꯫ ꯀꯔꯤ ꯑꯣ ꯍꯥꯏꯔꯣ ꯍꯥꯏꯗꯤ? ꯑꯣ ꯍꯥꯏꯔꯗꯤ ꯚꯨꯠ ꯅꯠꯇꯦꯒ ꯍꯥꯏꯔꯗꯤ, ꯑꯣ ꯍꯥꯏꯔꯗꯤ꯫ ORS ꯍꯥꯏꯗꯤ ꯂꯣꯏ ꯍꯥꯏꯗꯔꯛꯀꯦ꯫ OPQRS꯫ ꯃꯩ ꯑꯣꯟꯈꯤꯔ ꯈꯪꯗꯦ꯫ ꯑꯣ, ꯃꯩ ꯑꯣꯏꯌꯦ, ꯑꯁꯦꯡꯕ ꯑꯣꯏ ꯃꯥꯜꯂꯦ, ꯚꯨꯠ ꯅꯠꯇ ꯃꯥꯜꯂꯦ ꯁꯤꯗꯤ꯫ ꯍꯪꯒꯥꯝ ꯃꯔꯨ ꯃꯥꯡꯈ꯭ꯔꯦ ꯑꯌꯨꯛꯇ ꯂꯩꯔꯛꯑꯒ꯫ ꯃꯇꯝꯁꯦ ꯌꯥꯝ ꯄꯨꯡ 1 ꯇꯥꯗꯧꯔꯃꯤꯅ ꯐꯖꯅ ꯇꯨꯝꯊꯈ꯭ꯔꯦ ꯃꯣꯏ ꯑꯅꯤ꯫ ꯍꯧꯗꯣꯛꯎꯔꯅꯨ꯫ ꯑꯩꯁꯨ ꯆꯥꯛꯀ ꯆꯥꯗ꯭ꯔꯤ꯫ ꯀꯩ ꯆꯥꯎꯋꯦ ꯍꯥꯏꯅꯣ? ꯅꯪꯅ ꯆꯥꯅꯤꯡꯕ ꯄꯣꯠꯇꯨꯅꯤꯅꯦ꯫ ꯊꯨꯝꯗ꯭ꯔꯥ ꯀꯩꯗꯧꯗꯣꯏꯅꯣ ꯀꯤꯍꯣꯝ? ꯊꯨꯝꯃꯤꯍꯦ꯫ ꯅꯪ ꯃꯅꯝ ꯅꯝꯕꯛ ꯅꯝꯕꯛ ꯂꯥꯎꯔꯝꯃꯤꯗꯨꯗꯤ ꯄꯤꯛꯂꯛꯇꯕꯅꯤ꯫ ꯀꯤꯍꯣꯝꯒ꯫ ꯑꯩꯒꯤ, ꯑꯁ, ꯄꯣꯖꯧꯔꯦ ꯌꯨꯝꯗ ꯀꯩꯅꯣꯒꯤ, ꯆꯦꯟꯅꯥꯏꯒꯤ ꯀꯩꯅꯣ, ꯃꯪꯒꯦ꯫ ꯑꯩꯅ ꯍꯦꯛꯂꯛꯄ ꯂꯩꯕꯅꯤ ꯄꯥꯝꯕꯤꯗꯤ꯫ ꯑꯆꯥꯄꯣꯠꯇꯤ ꯂꯩꯔꯛꯇꯦꯅꯦ꯫ ꯑꯆꯥꯄꯣꯠ ꯌꯥꯎꯗ꯭ꯔꯣ? ꯊꯣꯏꯅ ꯁꯤꯔꯦꯍꯦ꯫ ꯉꯔꯥꯡ ꯕꯥꯜꯇꯤꯟꯗꯨꯝꯅ ꯀꯅꯥꯗ ꯄꯤꯊꯣꯛꯑꯝꯃꯦ? ꯅꯇꯨ ꯑꯇꯣꯝꯕꯤꯗ ꯄꯤꯊꯣꯛꯑꯝꯃꯕ? ꯕꯥꯜꯇꯤꯟ ꯃꯤ ꯆꯦꯟꯅꯈ꯭ꯔꯕꯅꯦ꯫ ꯍꯥ? ꯃꯤ ꯆꯦꯟꯅꯈ꯭ꯔꯦꯕ꯫ ꯁꯤꯗꯤ ꯆꯦ ꯆꯥꯡꯅꯤꯅ ꯑꯩꯅ ꯑꯥꯗ ꯊꯝꯗ꯭ꯔꯕ꯫ ꯑꯂꯨꯒ ꯆꯦ ꯆꯥꯡꯗꯅꯦ꯫ ꯑꯁ, ꯃꯣꯏ ꯀꯦꯔꯦꯂꯥꯒꯤ ꯑꯩ ꯁꯤꯇꯗꯤ ꯆꯥꯖꯅꯤꯡꯗꯦꯍꯦ, ꯂꯐꯣꯏꯒꯤ ꯆꯤꯞꯁꯁꯦꯕꯣ꯫ ꯑꯩ ꯁꯨꯡꯄꯥꯝ ꯄꯥꯝꯗꯦ, ꯁꯤ ꯆꯥꯅꯤꯡꯗꯦ꯫ ꯑꯉꯥꯡ ꯆꯥꯅꯕ ꯂꯩꯕꯅꯦ꯫ ꯑꯆꯥꯔ ꯐꯖꯅ ꯇꯧ ꯌꯥꯔꯦ꯫ ꯏꯔꯨ ꯃꯥꯏꯊꯔꯤ, ꯆꯥꯛ ꯊꯤꯕꯤꯔꯒꯦ꯫ ꯑꯩꯁꯨ ꯆꯥꯗ꯭ꯔꯤ, ꯈꯔ ꯆꯥꯁꯤꯔꯥ꯫ ꯑꯩꯗꯤ ꯑꯌꯥꯝꯕꯅꯁꯨ ꯅꯨꯡꯗꯥꯡ ꯆꯔꯥ ꯍꯦꯟꯕꯁꯨ ꯌꯥꯎꯔꯤꯅꯤꯗ꯫ ꯑꯗꯣ ꯆꯥꯕꯨꯗꯤ ꯆꯥꯅꯤꯡꯗꯦꯕ, ꯑꯗꯨꯁꯨ ꯈꯔ ꯆꯥꯔꯅꯤ ꯃꯥꯒ꯫ ꯊꯤꯗꯣꯛꯄꯤꯔꯒꯦ꯫ ꯆꯥꯛ ꯈꯥꯏꯗꯣꯛꯄ ꯂꯣꯏꯔꯦ꯫ ꯁꯤꯅ ꯑꯩꯒꯤ, ꯑꯗꯩꯗꯤ ꯁꯤꯅ ꯃꯥꯒꯤ꯫ ꯏꯔꯨꯊꯣꯛ ꯂꯣꯏꯗ꯭ꯔꯤ ꯃꯥ꯫ ꯏꯔꯣꯟꯕꯁꯦ ꯌꯥꯝ ꯍꯥꯎꯋꯦ ꯍꯥꯏꯅ ꯁꯣꯅꯨꯅ ꯍꯥꯏꯔꯝꯃꯦ꯫ ꯑꯗꯨꯒ ꯁꯤꯗꯅ ꯉꯥ ꯂꯩꯔꯦ꯫ ꯑꯁ, ꯗꯥꯎ ꯌꯥꯕꯒꯁꯦ꯫ ꯑꯩꯅ ꯈ꯭ꯋꯥꯏ ꯄꯥꯝꯖꯕ ꯏꯟꯖꯥꯡ ꯊꯣꯡꯕ ꯑꯩꯈꯣꯏ ꯅꯨꯄꯤ ꯅꯨꯡꯁꯤꯕꯁꯤꯅ ꯑꯩꯉꯣꯟꯗ꯫ ꯂꯣꯏꯗꯔꯦ ꯍꯥꯏ꯫ ꯑꯩ ꯂꯝꯕꯤꯗꯨꯗ ꯀꯩꯝ ꯆꯥꯔꯛꯇ꯭ꯔꯕꯅꯦ, ꯊꯥꯖꯔꯕ? 12 ꯆꯥ ꯃꯅꯨꯡꯗ꯫ ꯀꯩꯒꯤ ꯆꯥꯗ꯭ꯔꯤꯕ? ꯂꯥꯝꯕꯅ ꯂꯣꯏꯔꯕ꯫ ꯀꯩꯒꯤ ꯆꯥꯔꯛꯇꯣꯏꯅꯣꯕ? ꯅꯪ ꯁꯔꯦꯡ ꯊꯣꯡꯕ ꯎꯔꯦ꯫ ꯁꯔꯦꯡ ꯊꯣꯡꯕ ꯑꯌꯨꯛꯇ ꯅꯪ ꯂꯩꯔꯛꯄ꯫ ꯑꯁ꯫ ꯀꯣꯛꯁꯦ ꯃꯥꯅ ꯎꯕꯒ ꯇꯨꯀꯠꯆꯩꯅ꯫ ꯀꯣꯏꯁꯦ ꯂꯩ ꯆꯥꯔꯕꯅꯤ꯫ ꯐꯥꯔꯃꯔ ꯃꯥꯜꯂꯦ꯫ ꯍꯩꯖꯥꯡ ꯃꯣꯔꯣꯛ ꯁꯥꯏꯌꯦ ꯑꯩ ꯁꯣꯅꯨꯅ꯫ ꯀꯥꯏꯗꯩꯅꯣ? ꯑꯩ ꯃꯣꯔꯣꯛ ꯈꯔ ꯁꯥꯍꯟꯕꯅꯦꯕ ꯁꯔꯦꯡꯅꯦꯅ꯫ ꯍꯧꯖꯤꯛꯇꯤ ꯑꯩꯈꯣꯏ ꯌꯨꯝꯁꯦ ꯄꯨꯡꯆꯥꯏꯅꯤ꯫ ꯑꯩꯁꯨ ꯆꯀꯠ ꯂꯥꯎꯕꯤꯁꯦ ꯑꯃ ꯆꯥꯒꯦ꯫ ꯃꯣꯔꯣꯛ ꯁꯥꯏꯅꯦ꯫ ꯑꯗꯨꯅꯅꯦ ꯑꯉꯥꯡ ꯁꯥꯏ ꯍꯥꯏꯔꯝꯃꯤꯅꯦ꯫ ꯑꯃꯨꯛ ꯆꯥꯗꯦ ꯑꯩꯉꯣꯟꯗꯗꯤ꯫ ꯁꯣꯅꯨꯗꯤ, ꯁꯣꯅꯨꯁꯨ ꯈꯔ ꯆꯥꯈ꯭ꯔꯦ꯫ ꯑꯇꯣꯝꯕ ꯆꯥꯈ꯭ꯔꯦ꯫ ꯑꯗꯨꯁꯨ ꯆꯥꯈꯤꯗ, ꯑꯗꯨꯕꯨꯗꯤ ꯃꯣꯔꯣꯛ ꯁꯥꯏ ꯍꯥꯏꯁꯨꯅꯦ, ꯍꯋꯥ ꯆꯤꯡꯈꯠꯂꯗꯤ ꯑꯗꯨꯝ ꯆꯥꯈꯤꯕ꯫ ꯑꯩꯅ ꯈꯥꯏꯗꯣꯛꯄꯤꯁꯤꯔꯥ ꯈꯟꯕ, ꯈꯥꯏꯗꯣꯛꯍꯧꯗ꯭ꯔꯦ꯫ ꯑꯗꯨ ꯃꯌꯥꯝ, ꯑꯩꯈꯣꯏ ꯏꯇꯦ ꯅꯥꯎ ꯑꯃꯨꯛ ꯆꯥꯛ ꯆꯥꯃꯤꯟꯅꯈꯤꯒꯦ꯫ ꯀꯨꯏꯔꯦ ꯆꯥꯃꯤꯟꯅꯗꯕ꯫ ꯐꯖꯗ꯭ꯔꯕ ꯖꯥꯠꯂꯣ ꯏꯇꯦ ꯅꯥꯎꯒ ꯍꯥꯏꯁꯦ? ꯑꯩꯈꯣꯏ ꯍꯦꯔꯣ ꯍꯦꯔꯣꯅꯤ꯫ ꯍꯣꯏ, ꯑꯩꯈꯣꯏ ꯍꯦꯔꯣ ꯍꯦꯔꯣꯅꯤ ꯆꯥꯛ ꯆꯥꯃꯤꯟꯅꯈꯤꯒꯦ ꯃꯌꯥꯝ꯫ ꯀꯨꯏꯔꯦ, ꯀꯨꯏꯔꯦ ꯃꯇꯨꯡ ꯆꯥꯃꯤꯟꯅꯗꯣꯏꯅꯤ꯫ ꯅꯍꯥꯟꯁꯨ ꯆꯥꯛ ꯐꯪꯉꯗꯤ ꯄꯨꯟꯅ꯫ ꯅꯣꯡꯉꯥꯟꯗꯣꯔꯦ꯫ ꯑꯗꯣ ꯑꯗꯨꯝ ꯚꯤꯗꯤꯑꯣꯁꯦ ꯂꯣꯏꯁꯤꯟꯖꯔꯒꯦꯀꯣ ꯃꯌꯥꯝ꯫